ꯉꯥꯏꯈꯣ ꯍꯥꯏꯁꯦ ꯇꯥꯗ꯭ꯔꯣ ꯅꯪ? ꯇꯥꯕꯒꯤ ꯅꯠꯇ꯭ꯔꯣ ꯂꯦꯞꯄꯤꯁꯦ? ꯑꯣꯏ, ꯎꯁꯤꯠꯇꯕꯒꯗꯤ ꯇꯧꯔꯛꯀꯅꯨꯗ꯫ ꯑꯦ, ꯀꯧꯒꯦ ꯀꯧꯕꯤꯔꯒ ꯂꯝꯕꯤꯒ ꯊꯠꯆꯜꯂꯦ꯫ ꯀꯩ ꯆꯦꯅꯦꯜꯅꯣ ꯅꯪꯒꯤꯁꯤꯅ? ꯅꯊꯧꯔꯣ? ꯊꯠꯀꯦ ꯌꯥꯎꯅ ꯊꯠꯂꯤꯅꯤ꯫ ꯅꯪꯗꯣ ꯑꯩꯅꯅꯦ ꯉꯁꯤꯗꯤꯅꯦ ꯌꯥꯝ ꯊꯠꯅꯤꯡꯕ ꯑꯗꯨꯒꯤ꯫ ꯁꯣꯅꯣ ꯏꯊꯨꯡ ꯍꯦꯛ ꯊꯨꯡꯒꯩ ꯅꯨꯄꯤꯅꯦꯅ꯫ ꯍꯟꯗꯣꯛꯑꯁꯦ꯫ ꯆꯠꯀꯦ꯫ ꯆꯠꯀꯦ ꯍꯥꯏꯔꯒ ꯍꯟꯗꯣꯛꯑꯝꯃꯦ꯫ ꯌꯥꯔꯣꯏ ꯍꯥꯏꯁꯦ ꯀꯅꯥꯗꯅꯣ? ꯍꯥ? ꯅꯅꯥꯗꯣ ꯇꯥꯗ꯭ꯔꯣ? ꯅꯪ ꯉꯁꯥꯏꯗꯩ ꯑꯩꯅ ꯍꯥꯏꯁꯦ ꯄ꯭ꯔꯥꯏꯝ ꯃꯤꯅꯤꯁꯇꯔꯗꯔꯕ ꯑꯩꯅ ꯍꯥꯏꯁꯦ? ꯄ꯭ꯔꯥꯏꯝ ꯃꯤꯅꯤꯁꯇꯔꯒꯤꯗꯤ ꯈꯪꯗ꯭ꯔꯦ꯫ ꯑꯩꯗꯤꯅꯦ ꯈꯔ ꯆꯤꯜꯂꯦ꯫ ꯑꯗꯨꯅ ꯍꯟꯖꯔꯝꯃꯒꯦ꯫ ꯃꯇꯝꯁꯦ ꯌꯥꯗ꯭ꯔꯦ꯫ ꯑꯁ, ꯌꯥꯔꯦ꯫ ꯑꯋꯥꯏ ꯑꯈꯨꯝꯗꯤ ꯅꯨꯄꯤ ꯃꯔꯥꯏ ꯑꯃ ꯍꯦꯜꯂꯦ꯫ ꯅꯪ ꯑꯃꯀꯣ, ꯑꯩꯅꯅꯦ, ꯅꯪꯅ ꯀꯩꯗꯧꯔꯕ? ꯀꯩꯝ ꯅꯠꯇꯦ꯫ ꯑꯗꯨꯗꯤ ꯑꯩ ꯆꯠꯆꯔꯒꯦꯗꯅ꯫ ꯌꯥꯔꯣꯏ ꯑꯗꯨꯁꯨ꯫ ꯀꯔꯤ ꯅꯤꯁꯥꯅꯣꯃꯦ ꯅꯪꯅ ꯉꯥꯎꯔꯤꯁꯤ ꯉꯁꯤ? ꯅꯤꯁꯥ ꯅꯠꯇꯦ, ꯍꯩ ꯑꯄꯪ꯫ ꯑꯩꯒꯤꯁꯦ ꯅꯪ ꯅꯨꯡꯁꯤ ꯍꯥꯏꯔꯤꯅꯦ꯫ ꯑꯁꯤꯐꯥꯎ ꯈꯪꯗꯦꯕ꯫ ꯑꯦ ꯑꯦ, ꯑꯩꯉꯣꯟꯗ ꯄꯨꯡ ꯀꯩ ꯍꯥꯏꯅꯦ? ꯂꯋꯥꯏ ꯇꯣꯟꯁꯝꯁꯦ ꯆꯞ ꯆꯞ ꯌꯨꯡꯉꯝꯕꯁꯤꯔꯣ ꯅꯪꯅ ꯑꯩ ꯅꯨꯡꯁꯤ ꯅꯨꯡꯁꯤ ꯍꯥꯏꯁꯦ? ꯍꯣꯏꯅꯦ, ꯑꯗꯣ ꯄꯥꯎꯈꯨꯝ ꯄꯤꯔꯛꯑꯣ꯫ ꯑꯩ ꯈꯪꯗꯦꯀꯣ꯫ ꯑꯩ ꯈꯪꯗꯦ ꯍꯥꯏꯁꯤꯅꯦ꯫ ꯑꯩ ꯆꯠꯂꯒꯦ꯫ ꯑꯩ ꯈꯪꯗꯦꯀꯣ꯫ ꯍꯦ, ꯈꯨꯝꯃꯛꯑꯣ ꯍꯥꯏꯕꯅꯦ꯫ ꯑꯄꯪꯖꯥꯎ ꯅꯪ꯫ ꯉꯥꯏꯈꯣ ꯍꯥꯏꯕꯅꯤꯀꯣ꯫